ꯑꯍꯥꯟꯕꯃꯛꯇꯗ ꯇꯥꯏꯕꯪ ꯀꯨꯝꯍꯩ ꯌꯨꯇ꯭ꯌꯨꯕ ꯆꯦꯅꯦꯜꯅ ꯃꯤꯌꯥꯝꯕꯨ ꯇꯔꯥꯝꯅ ꯑꯣꯛꯆꯔꯤ꯫ ꯉꯁꯤꯁꯨ ꯌꯥꯝꯅ ꯅꯨꯡꯉꯥꯏꯔꯕ, ꯄꯨꯛꯅꯤꯡ ꯂꯧꯁꯤꯡ ꯑꯣꯏꯕ ꯌꯥꯔꯕ ꯋꯥꯔꯤ ꯑꯃꯈꯛꯇꯪ ꯄꯨꯗꯨꯅ ꯂꯥꯛꯆꯔꯤ꯫ ꯌꯥꯝꯅ ꯅꯍꯥ ꯑꯣꯏꯔꯤꯕ ꯔꯥꯏꯇꯔ ꯑꯃꯈꯛꯅꯤ꯫ ꯃꯍꯥꯛꯀꯤ ꯋꯥꯍꯩ ꯑꯃꯃꯝꯅ ꯃꯤꯑꯣꯏꯕꯒꯤ ꯄꯨꯛꯅꯤꯡꯕꯨ ꯍꯨꯝꯗꯨꯅ ꯄꯨꯕ ꯉꯝꯂꯤꯕ ꯔꯥꯏꯇꯔ ꯑꯃꯈꯛꯅꯤ꯫ ꯂꯧꯕꯤꯔꯁꯤ ꯇꯥꯏꯕꯪ ꯀꯨꯝꯍꯩꯒꯤ ꯈꯨꯗꯣꯜ, ꯂꯥꯏꯁ꯭ꯔꯝ ꯁ꯭ꯇꯦꯂꯤꯟꯒꯤ ꯍꯪꯒꯥꯝ ꯂꯧꯕꯨꯛꯀꯤ ꯈꯣꯏꯃꯨ꯫ ꯑꯈꯥꯛ ꯑꯔꯥꯎꯒꯨꯝ ꯍꯧꯔꯕ ꯃꯈꯣꯜꯒ ꯂꯣꯏꯅꯅ ꯐꯃꯨꯡ ꯃꯌꯥꯒꯤ ꯇꯦꯕꯜꯗꯣ ꯀꯟꯅ ꯅꯤꯛꯄꯗ ꯈꯪꯄ꯭ꯔꯦꯛ ꯈꯪꯅ ꯌꯥ ꯑꯁꯤ ꯀꯟꯅ ꯆꯤꯛꯇꯨꯅ ꯃꯤꯀꯞ ꯈꯪꯊꯣꯛ ꯊꯣꯔꯛꯏ꯫ ꯉꯥꯏꯍꯥꯛ ꯃꯤꯍꯨꯜ ꯁꯦꯁꯨꯗꯦ꯫ ꯇꯞꯅ ꯋꯥꯈꯜ ꯇꯥꯔꯛꯏ꯫ ꯑꯣ, ꯏꯆꯥꯅꯨꯄꯤꯅ ꯉꯔꯥꯡ ꯐꯣꯟꯁꯦ ꯄꯪꯃꯦꯠꯇ ꯃꯦꯠꯂꯝꯃꯅꯤꯗꯣ꯫ ꯆꯦꯟꯈꯤꯕ ꯃꯤꯍꯨꯜ ꯍꯟꯖꯤꯜꯂꯛꯇꯨꯅ ꯁꯣꯔ ꯁꯥꯡꯅ ꯍꯣꯟꯗꯣꯛꯏ꯫ ꯐꯛꯂꯥꯡꯗ ꯊꯦꯠꯂꯤꯕ ꯘꯔꯤꯗꯨꯒ ꯃꯤꯠꯁꯤꯒ ꯈꯪꯑꯣꯛ ꯑꯣꯛꯅꯩ꯫ ꯑꯌꯨꯛꯀꯤ ꯄꯨꯡ 5:30 ꯈꯔ ꯍꯦꯜꯂ ꯂꯩꯔꯝꯃꯦ꯫ ꯐꯣꯟ ꯑꯗꯨ ꯌꯦꯡꯂꯨꯕꯗ ꯑꯩꯈꯣꯏ ꯁ꯭ꯀꯨꯜꯒꯤ ꯍꯦꯗꯃꯥꯁꯇꯔꯒꯤ ꯑꯣꯏꯔ ꯂꯩꯔꯝꯃꯦ꯫ ꯑꯩ ꯄꯥꯏꯅꯤꯡꯗ ꯄꯥꯏꯅꯤꯡꯗ ꯄꯥꯏꯔꯨꯔꯦ꯫ "ꯑꯣꯖꯥ, ꯀꯩ ꯂꯩꯕꯤꯔꯒꯦ?" "ꯑꯣꯖꯥ ꯇꯝꯊꯦꯟ, ꯉꯁꯤ ꯑꯩꯈꯣꯏ ꯁ꯭ꯀꯨꯜꯒꯤ ꯁ꯭ꯄꯣꯔꯠ ꯍꯧꯗꯣꯛꯄ ꯅꯨꯃꯤꯠꯅꯤ꯫ ꯃꯟꯇ꯭ꯔꯤ ꯂꯥꯛꯂꯒ ꯍꯧꯗꯣꯛꯀꯗꯕꯅꯤ꯫ ꯑꯩꯈꯣꯏꯅ ꯏꯟꯚꯥꯏꯠ ꯇꯧꯔꯨꯕꯒ ꯅꯠꯇꯦ, ꯃꯁꯥꯅ ꯍꯥꯏꯔꯛꯇꯨꯅꯅꯦ, ꯉꯔꯥꯡ ꯑꯍꯤꯡ ꯃꯥꯒꯤ ꯁꯦꯀ꯭ꯔꯦꯇꯔꯤꯅ ꯑꯩꯉꯣꯟꯗ ꯐꯣꯟ ꯇꯧꯔꯛꯄꯅꯤ꯫ ꯅꯪ ꯈꯨꯗꯛꯇ ꯄꯨꯡ 7ꯀꯤ ꯃꯅꯨꯡꯗ ꯂꯥꯛꯀꯗꯕꯅꯤ꯫ ꯑꯣꯖꯥ ꯑꯇꯩ ꯍꯥꯏꯔꯦ, ꯁ꯭ꯀꯨꯜꯗ ꯀꯣꯏꯔꯛꯄ ꯉꯥꯛꯇꯅꯤ꯫ ꯑꯩꯅ ꯐꯣꯟ ꯇꯧꯕꯗꯅꯦ, ꯑꯝꯇ ꯄꯥꯏꯔꯛꯇꯦ꯫ ꯆꯧꯀꯤꯗꯥꯔꯗꯨꯅ ꯑꯍꯜ ꯑꯣꯏꯕꯅꯦ, ꯃꯊꯟꯇ ꯉꯝꯃꯔꯣꯏ꯫ ꯅꯪ ꯁꯠ ꯁꯠ ꯂꯥꯛꯎꯀꯣ꯫ ꯍꯣꯔꯦꯟ ꯃꯟꯇ꯭ꯔꯤ ꯑꯣꯛꯄ ꯈꯣꯠꯄ ꯀꯩꯀꯥꯗꯣ ꯁꯤꯜ ꯂꯥꯡꯅꯕ ꯁꯠ ꯊꯨꯅ ꯂꯥꯛꯑꯣꯀꯣ꯫ ꯑꯩ ꯊꯝꯃꯦ꯫" ꯑꯩ ꯍꯣꯏꯒ ꯍꯥꯏꯕ ꯅꯪꯍꯧꯗꯦ꯫ ꯃꯥ ꯈꯨꯗꯛꯇ ꯐꯣꯟ ꯊꯝꯈꯤ꯫ ꯑꯩꯁꯨ ꯁ꯭ꯀꯨꯜꯗ ꯃꯟꯇ꯭ꯔꯤ ꯂꯥꯛꯀꯅꯤ ꯇꯥꯕꯗ ꯌꯥꯝꯅ ꯍꯔꯥꯎꯏ, ꯃꯊꯨꯝ ꯃꯔꯥꯡ ꯍꯧꯖꯩ꯫ ꯑꯩꯈꯣꯏꯗꯤ ꯑꯔꯥꯞꯄ ꯃꯅꯨꯡ ꯍꯟꯖꯟꯕ ꯈꯨꯡꯒꯪ ꯑꯣꯏꯕꯅ ꯄꯨꯟꯁꯤꯗ ꯃꯟꯇ꯭ꯔꯤ ꯍꯥꯏꯗꯣ ꯑꯃꯨꯛꯇ ꯎꯖꯗ꯭ꯔꯤ, ꯑꯩꯈꯣꯏ ꯀꯦꯟꯗ꯭ꯔꯒꯤ MLAꯁꯤ ꯅꯠꯇꯅ꯫ ꯑꯗꯨꯁꯨ ꯚꯣꯠ ꯊꯥꯗꯔꯝꯗꯥꯏ ꯃꯌꯥ ꯈꯛꯇ ꯑꯣꯏꯔꯝꯒꯅꯤ ꯑꯩꯅ ꯎꯔꯤꯁꯦ꯫ ꯈꯨꯗꯛꯇ ꯑꯩ ꯆꯤꯟꯌꯥ ꯁꯦꯡꯗꯣꯛꯂꯦ꯫ ꯅꯨꯄꯤꯗ ꯃꯩꯐꯨ ꯊꯥꯒꯠꯂꯝꯃꯨ ꯍꯥꯏꯔꯝꯂꯒ ꯏꯪꯈ꯭ꯔꯕ ꯅꯕꯦꯝꯕꯔꯒꯤ ꯑꯌꯨꯛꯁꯤꯗ ꯄꯨꯈ꯭ꯔꯤꯔꯣꯝꯗ ꯆꯠꯇꯨꯅ ꯆꯥꯏꯊꯔꯨꯏ꯫ ꯉꯁꯤꯗꯤ ꯑꯩ ꯇꯁꯦꯡꯅ ꯏꯪꯕꯒ ꯈꯪꯗꯦꯗ, ꯃꯟꯇ꯭ꯔꯤ ꯂꯥꯛꯀꯅꯤ ꯇꯥꯕꯗ꯫ ꯏꯔꯨꯖꯕ ꯂꯣꯏꯔꯕ ꯃꯇꯨꯡ ꯉꯥꯏꯍꯥꯛ ꯃꯩ ꯇꯤꯛꯇꯨꯅ ꯅꯨꯄꯤꯗ ꯉꯁꯥꯏ ꯍꯦꯗꯃꯥꯁꯇꯔꯅ ꯍꯥꯏꯔꯛꯄꯁꯤꯡꯗꯣ ꯇꯝꯃꯦ꯫ ꯄꯨꯡ 6 ꯇꯥꯔꯦ꯫ ꯍꯧꯖꯤꯛ ꯆꯥꯛ ꯏꯟꯁꯥꯡ ꯊꯣꯡꯒꯠꯄ ꯅꯪꯂꯔꯣꯏ ꯍꯥꯏꯗꯨꯅ ꯃꯥ ꯂꯩꯀꯥꯏꯒꯤ ꯏꯅꯦ ꯉꯥꯟꯕꯤꯍꯣꯏꯒꯤ ꯍꯣꯇꯦꯜꯗ ꯇꯟ ꯂꯩꯕ ꯆꯦꯟꯆꯠ ꯆꯠꯈꯤ꯫ ꯑꯩꯁꯨ ꯃꯩ ꯇꯤꯛꯇꯨꯅ ꯃꯇꯝ ꯃꯥꯡꯍꯟꯕ ꯌꯥꯗ꯭ꯔꯦ ꯍꯥꯏꯗꯨꯅ ꯐꯤꯔꯣꯜ ꯂꯣꯏꯁꯤꯟꯕ ꯍꯧꯏ꯫ ꯉꯁꯤꯗꯤ ꯏꯁꯥꯁꯦ ꯇꯌꯥꯡ ꯇꯌꯥꯡꯉꯤ꯫ ꯊꯕꯛ ꯇꯧꯅꯤꯡꯕ ꯍꯩꯅꯤꯡꯕ ꯐꯥꯎꯏ꯫ ꯑꯩꯅ ꯂꯣꯏꯁꯤꯟꯕ ꯂꯣꯏꯕꯒ ꯅꯨꯄꯤꯗꯣ ꯁꯣꯔ ꯃꯄꯤ ꯍꯣꯜꯂ ꯍꯣꯜꯂꯒ ꯇꯟ ꯃꯌꯣꯝ ꯑꯃ ꯄꯨꯔꯒ ꯆꯦꯜꯂꯛꯏ꯫ ꯃꯇꯝꯒ ꯊꯦꯡꯂꯛꯄꯗꯨꯗ ꯑꯩ ꯃꯉꯣꯟꯗꯒꯤ ꯇꯟꯗꯣ ꯃꯈꯨꯠꯇꯒꯤ ꯊꯨꯅ ꯂꯥꯛꯄꯒꯨꯝ ꯃꯨꯟꯕꯒꯨꯝ ꯇꯧꯗꯨꯅ ꯏꯟꯁꯥꯡꯒ ꯆꯥꯗꯕꯤꯗ ꯏꯁꯤꯡꯒ ꯇꯟ ꯈꯔ ꯈꯛꯀ ꯆꯥꯁꯤꯜꯂꯦ꯫ ꯆꯠꯂꯒꯦ ꯍꯥꯏꯔꯝꯂꯒ ꯁꯪꯒꯣꯏꯗ ꯉꯥꯔꯤꯕ ꯑꯩꯒꯤ ꯏꯄꯥꯅ ꯁꯤꯟꯅꯕꯤꯔꯝꯕ ꯂꯥꯏ ꯑꯣꯏꯔꯕ ꯍꯝꯕꯔ ꯁꯥꯏꯀꯜꯗꯣ ꯂꯧꯊꯣꯛꯀꯦ ꯇꯧꯔꯨꯏ꯫ ꯗꯥꯎ ꯑꯁꯤꯅ ꯌꯥꯗ꯭ꯔꯤꯗꯤ꯫ ꯁꯥꯏꯀꯜꯗꯣ ꯏꯆꯥꯅꯨꯄꯤꯅ ꯁꯥꯟꯅꯔꯝꯕꯒꯤꯔ ꯆꯦꯟꯁꯨ ꯇꯥꯔꯝꯃꯦ꯫ ꯃꯅꯤꯡ ꯇꯌꯥꯔꯁꯨ ꯅꯨꯡꯁꯤꯠ ꯑꯃꯠꯇ ꯌꯥꯎꯔꯝꯗ꯭ꯔꯦ꯫ ꯆꯠꯂꯝꯗꯥꯏꯁꯤꯗ ꯑꯩ ꯍꯧꯖꯤꯛ ꯆꯦꯟ ꯁꯦꯝꯕ, ꯈꯨꯠ ꯃꯣꯠꯄꯒꯤ ꯃꯇꯝꯁꯨ ꯂꯩꯇꯦ꯫ ꯑꯩꯒꯤ ꯅꯨꯡꯁꯤꯠ ꯍꯥꯟꯅꯕ ꯄꯝꯁꯨ ꯂꯩꯇꯦ꯫ ꯉꯍꯥꯟꯈꯩ ꯅꯨꯡꯁꯤꯠ ꯍꯥꯜꯂꯝꯕ ꯋꯥꯛꯁꯣꯞꯁꯨ ꯑꯌꯤꯡꯕ ꯑꯌꯨꯛꯁꯤꯗ ꯊꯣꯡ ꯍꯥꯡꯉꯝꯈꯤꯔꯣꯏ꯫ ꯎꯄꯥꯏ ꯂꯩꯇꯗꯅ ꯈꯣꯏꯗꯧ ꯑꯁꯤ ꯁꯥꯎꯅꯤꯡꯂꯛꯏ꯫ ꯀꯣꯛꯇ ꯈꯨꯠ ꯍꯥꯞꯇꯨꯅ ꯀꯩꯗꯧꯁꯤꯒꯦ ꯍꯥꯏꯗꯨꯅ ꯀꯣꯏꯂꯩ ꯂꯩꯔꯒ ꯃꯊꯥ ꯁꯥꯔꯤꯉꯩ, ꯁꯪꯒꯣꯏ ꯃꯇꯥꯏꯗ ꯈꯥꯝꯂꯤꯕ ꯏꯆꯥꯅꯨꯄꯥꯒꯤ ꯕꯥꯏꯛꯇꯨꯒ ꯃꯤꯠꯆꯥꯟꯅꯔꯨꯏ꯫ ꯈꯨꯗꯛꯇ ꯑꯩ ꯏꯆꯥꯅꯨꯄꯥꯒꯤ ꯀꯥꯗ ꯈꯪꯆꯦꯟ ꯆꯦꯟꯁꯤꯜꯂꯤ꯫ ꯃꯥꯒꯤ ꯀꯥꯗ ꯊꯥꯔꯤꯕ ꯐꯃꯨꯡ, ꯀꯥꯡꯈꯜꯁꯨ ꯍꯨꯒꯠꯇꯦ꯫ ꯀꯥꯡꯈꯜ ꯃꯅꯨꯡꯗꯒꯤ ꯅꯥꯈꯣꯛꯄꯒꯤ ꯃꯈꯣꯜꯇꯅ ꯀꯥꯗꯣ ꯄꯨꯡꯅꯤꯟ ꯅꯤꯜꯂꯤ꯫ ꯑꯩ ꯃꯁꯥ ꯄꯥꯏꯗꯨꯅ ꯀꯟꯅ ꯍꯧꯗꯣꯛꯏ꯫ "ꯏꯕꯨꯡꯉꯣ, ꯁꯦ, ꯇꯥꯕ꯭ꯔꯣ? ꯃꯤꯠ ꯁꯤꯡꯉꯨꯁꯦ꯫ ꯑꯩꯅꯦ ꯍꯧꯖꯤꯛ ꯄꯨꯡ 7ꯇ ꯁ꯭ꯀꯨꯜꯒꯤ ꯁ꯭ꯄꯣꯔꯠ ꯍꯧꯗꯣꯛꯄ ꯆꯠꯇꯣꯏꯅꯦꯕ꯫ ꯁꯦ, ꯇꯥꯔꯣ꯫ ꯃꯟꯇ꯭ꯔꯤꯁꯨ ꯂꯥꯛꯀꯅꯤ ꯍꯥꯏꯔꯦ꯫ ꯕꯕꯥꯏ ꯁꯥꯏꯀꯜꯁꯦ ꯕꯦꯔꯥ ꯇꯧꯔꯦ꯫ ꯑꯩ ꯊꯦꯡꯕ ꯇꯥꯔꯦꯕ꯫ ꯑꯩ ꯃꯇꯝ ꯂꯩꯇ꯭ꯔꯦ꯫ ꯅꯪꯒꯤ ꯒꯥꯔꯤꯁꯦ ꯏꯄꯥ ꯄꯨꯈ꯭ꯔꯒꯦ꯫ ꯁꯦ, ꯁꯣꯝꯗ ꯄꯤꯔꯛꯑꯣ꯫ ꯃꯇꯝꯁꯤ ꯌꯥꯗ꯭ꯔꯦ ꯃꯤ꯫" ꯃꯇꯝꯗꯨꯗ ꯃꯍꯥꯛ ꯃꯃꯤꯠꯇꯨ ꯎꯏꯔꯨꯝ ꯎꯏꯔꯨꯝ ꯇꯨꯝ ꯍꯧꯒꯠꯂꯛꯄꯒꯤ ꯒ꯭ꯌꯥꯟ ꯇꯥꯕꯣꯏ ꯇꯥꯗꯕꯣꯏ ꯂꯣꯟꯂꯤ ꯁꯦꯡꯗꯅ ꯍꯥꯏꯔꯛꯏ꯫ "ꯑꯁ, ꯌꯥꯔꯣꯏꯃꯦ꯫ ꯑꯩ ꯍꯣꯔꯦꯟ ꯊꯕꯛ ꯂꯩꯌꯦꯕ꯫ ꯀꯣꯂꯦꯖ ꯁꯦꯀ꯭ꯔꯦꯇꯔꯤꯁꯤꯡꯒꯤ ꯃꯤꯇꯤꯡ ꯇꯧꯗꯣꯏꯅꯦꯕ꯫" "ꯏꯕꯨꯡꯉꯣ, ꯑꯩꯒꯤꯁꯦ ꯉꯁꯤ ꯈꯛꯇꯅꯦ꯫ ꯌꯥꯝ ꯂꯨꯕ ꯊꯕꯛꯅꯦꯕꯀꯣ꯫ ꯃꯇꯝꯁꯤ ꯌꯥꯗ꯭ꯔꯦꯃꯤ ꯅꯪꯕꯣ꯫ ꯁꯣ ꯑꯗꯨꯝꯇ ꯄꯤꯔꯛꯑꯣꯃꯤ꯫" "ꯕꯥꯕꯨꯡ, ꯌꯥꯔꯣꯏꯃꯦ꯫ ꯒꯥꯔꯤ ꯌꯥꯎꯗ꯭ꯔꯗꯤ ꯀꯃꯥꯏ ꯀꯣꯂꯦꯖ ꯆꯠꯇꯣꯏꯅꯣ? ꯑꯗꯨꯝ ꯁꯥꯏꯀꯜ ꯋꯥꯛꯁꯣꯞꯇ ꯅꯨꯡꯁꯤꯠꯇꯣ ꯍꯥꯜꯂꯨꯔꯣꯕ꯫ ꯉꯁꯥꯏꯅ ꯆꯠꯂꯗꯤ ꯋꯥꯛꯁꯣꯞ ꯌꯧꯔꯝꯃꯅꯤ꯫ ꯁꯨꯝ ꯌꯥꯔꯣꯏꯗꯕꯗꯕ ꯁꯨꯝ ꯉꯥꯡꯅꯔꯒ ꯂꯩꯔꯗꯕꯅꯤ꯫" ꯑꯩ ꯃꯥꯒꯤ ꯋꯥꯗꯨ ꯇꯥꯕꯗ ꯃꯤꯍꯨꯜꯁꯦ ꯐꯦꯡ ꯂꯥꯎꯅ ꯀꯥꯈꯠꯂꯛꯏ꯫ ꯃꯇꯝꯅꯒ ꯊꯕꯛꯅꯒ ꯌꯥꯁꯤꯜꯂꯛꯇꯕꯅꯦ꯫ ꯂꯨꯁꯤꯜꯂꯛꯄꯅꯦ꯫ ꯁꯥꯏꯀꯜꯅꯒ ꯅꯨꯡꯁꯤꯠ ꯇꯥꯔꯝꯕꯅꯦ꯫ ꯃꯤꯅ ꯑꯁꯨꯛ ꯂꯨꯅ ꯉꯥꯡꯂꯤꯕꯁꯤꯕꯨ ꯃꯥꯗꯤ ꯎꯏꯔꯨꯝ ꯎꯏꯔꯨꯝ ꯇꯥꯁꯤꯟꯅꯗꯅ, ꯀꯔꯤꯝ ꯊꯧꯁꯥꯗꯅ ꯐꯩꯖꯨꯞꯇꯣ ꯑꯃꯨꯛ ꯆꯤꯡꯈꯠꯂꯒ ꯍꯤꯞꯈꯤ꯫ ꯑꯩ ꯑꯁꯥꯎꯕꯒꯤ ꯉꯝꯈꯩ ꯂꯩꯈꯤꯗꯦ꯫ ꯐꯩꯖꯨꯞꯇꯣ ꯍꯥꯏꯗꯣꯛꯄꯣꯏ ꯂꯪꯊꯣꯛꯄꯣꯏ ꯇꯧꯕꯗ ꯈꯨꯌꯥꯔꯣꯝꯒꯤ ꯐꯛꯂꯥꯡꯗꯨ ꯇꯥꯅ ꯐꯩꯖꯨꯞꯇꯨ ꯄꯥꯏꯊꯣꯛꯈꯤ꯫ ꯑꯗꯨꯒ ꯃꯥꯒꯤ ꯐꯨꯔꯤꯠꯀꯤ ꯀꯂꯔ ꯃꯇꯥꯏ ꯑꯅꯤꯗ ꯈꯨꯠ ꯌꯦꯠ ꯑꯣꯏꯅ ꯑꯃꯃꯝ ꯄꯥꯏꯗꯨꯅ ꯃꯁꯥꯗꯨ ꯊꯛ ꯊꯛ ꯅꯤꯛꯂꯒ, "ꯏꯕꯨꯡꯉꯣ, ꯅꯪ ꯑꯩ ꯍꯥꯏꯁꯤ ꯇꯥꯏꯀꯣ? ꯍꯥ? ꯇꯥꯕ꯭ꯔꯥ ꯍꯥꯏꯕꯅꯤ?" ꯃꯥ ꯎꯏꯔꯨꯝ ꯎꯏꯔꯨꯝ ꯇꯧꯔꯝꯕꯗꯒꯤ ꯈꯪꯄ꯭ꯔꯦꯛ ꯈꯪꯕꯣꯏ ꯂꯥꯛꯄꯣꯏ ꯇꯧꯔꯒ ꯑꯩꯒꯤ ꯈꯨꯠ ꯑꯅꯤꯗꯣ ꯐ꯭ꯔꯪ ꯂꯥꯎꯅ ꯃꯈꯨꯠꯇꯨꯅ ꯀꯟꯊꯣꯔꯛꯏ꯫ ꯑꯩ ꯑꯁꯥꯎꯕꯅ ꯍꯦꯟꯃꯟꯈꯤꯕꯅ ꯈꯨꯗꯛꯇ ꯃꯊꯟꯇ ꯈꯨꯠꯁꯤꯅ ꯏꯆꯥꯒꯤ ꯃꯥꯏꯗꯨꯗ ꯍꯟꯖꯤꯟ ꯍꯟꯖꯤꯟ ꯑꯍꯨꯝꯂꯛ ꯃꯔꯤꯔꯛ ꯈꯨꯄꯥꯛꯅ ꯀꯟꯅ ꯊꯥꯖꯤꯜꯂꯨꯏ꯫ ꯍꯟꯗꯛꯇꯤ ꯃꯥ ꯃꯤꯠ ꯈꯪꯁꯤꯡ ꯁꯤꯡꯂꯒ ꯒ꯭ꯌꯥꯟ ꯇꯥꯔꯛꯏ꯫ ꯄꯦꯔꯤ ꯄꯦꯔꯤ ꯇꯧꯔꯒ, "ꯄꯥꯕꯨꯡ, ꯐꯖꯅ ꯍꯧꯗꯣꯛꯄ ꯌꯥꯕꯗꯨꯕꯨ, ꯑꯁ, ꯀꯣꯂꯦꯖꯀꯤ NSS camp ꯇꯧꯕꯒꯤ ꯃꯌꯥꯝꯗꯣ ꯂꯩꯐꯝ ꯆꯥꯐꯝ ꯊꯧꯔꯝ ꯁꯤꯜꯂꯝꯕꯒꯤ ꯊꯦꯡꯅ ꯍꯜꯂꯛꯄꯒꯤ ꯇꯨꯝꯁꯤꯠꯀ ꯐꯥꯗꯅ ꯇꯧꯔꯨꯕꯁꯤꯗ, ꯑꯁ, ꯃꯤꯀꯞ ꯐꯖꯅ ꯊꯣꯛꯇꯕꯅꯦꯕ꯫" ꯈꯨꯗꯛꯇ ꯒꯥꯔꯤ ꯁꯣꯗꯨ ꯄꯤꯔꯛꯏ꯫ ꯑꯩ ꯏꯆꯥꯒꯤ ꯃꯑꯣꯡꯗꯣ ꯈꯜꯂꯨꯔꯒ ꯌꯥꯝꯅ ꯅꯨꯡꯉꯥꯏꯔꯛꯇ꯭ꯔꯦ꯫ ꯀꯔꯤ ꯅꯨꯡꯒꯤ ꯈꯨꯄꯥꯛꯅ ꯊꯥꯔꯨꯕꯅꯣ ꯈꯜꯂꯛꯏ꯫ ꯅꯤꯡꯉꯝꯂꯛꯇ꯭ꯔꯦ ꯑꯩ ꯌꯥꯝꯅ꯫ ꯉꯁꯤꯅ ꯑꯍꯥꯟꯕ ꯑꯣꯏꯔꯝꯂꯦ ꯏꯆꯥꯗ ꯑꯩꯅ ꯈꯨꯄꯥꯛꯅ ꯊꯥꯕꯁꯦ꯫ ꯑꯩ ꯃꯥꯕꯨ ꯐꯖꯅ ꯊꯦꯝꯖꯤꯟꯅꯤꯡꯉꯤ, ꯑꯗꯨꯕꯨ ꯄꯨꯡꯁꯤꯗꯤ ꯌꯥꯔꯝꯗ꯭ꯔꯦ꯫ 7 ꯇꯥꯒꯗꯕ ꯃꯤꯅꯤꯠ 10ꯃꯨꯛꯇ ꯉꯥꯏꯔꯦ꯫ ꯏꯆꯥꯗꯨ ꯊꯦꯝꯗꯤ ꯊꯦꯝꯅꯤꯡꯉꯤ, ꯑꯃꯨꯛꯁꯨ ꯃꯇꯝꯁꯤ ꯌꯥꯔꯛꯇ꯭ꯔꯦ꯫ ꯑꯩꯒꯤ ꯈꯣꯡ ꯌꯦꯠꯀ ꯑꯣꯏꯒ ꯑꯅꯤꯁꯦ, ꯑꯃꯅ ꯏꯆꯥꯒꯤ ꯃꯥꯏꯀꯩ, ꯑꯃꯅ ꯁꯨꯃꯥꯡꯒꯤ ꯃꯥꯏꯀꯩ꯫ ꯀꯔꯝꯕ ꯃꯥꯏꯀꯩꯔꯣꯝꯗ ꯆꯠꯀꯅꯤ? ꯑꯃꯨꯛ ꯂꯃꯨꯛꯅꯔꯦ꯫ ꯊꯃꯣꯏꯁꯦ ꯆꯥꯛꯅ ꯑꯩ ꯁꯣꯗꯨ ꯄꯥꯏꯔꯒ ꯊꯣꯔꯛꯑꯦ ꯁꯨꯃꯥꯡꯂꯣꯝꯗ꯫ ꯒꯥꯔꯤꯗꯨ ꯉꯁꯤꯗꯤ ꯑꯩꯒꯤ ꯏꯆꯥꯅꯨꯄꯥꯅ ꯊꯧꯕꯗꯧꯅ ꯌꯥꯡꯅ ꯊꯧꯔꯒ ꯂꯥꯛꯑꯦ꯫ ꯑꯉꯟꯕ ꯑꯌꯨꯛꯇ ꯕꯖꯥꯔꯒꯤ ꯍꯣꯇꯦꯜꯗ ꯆꯥꯛꯇꯥꯕ ꯎꯔꯣꯛꯀꯨꯝ ꯉꯧꯁꯣꯛ ꯉꯧꯅ ꯃꯁꯝ ꯍꯧꯔꯕ ꯂꯩꯀꯥꯏꯒꯤ ꯏꯄꯥꯎ ꯌꯦꯟꯅ ꯌꯦꯟꯅꯗꯨꯅ ꯆꯥꯃꯤꯟꯅꯔꯤꯕ ꯑꯍꯜꯁꯤꯡꯗꯣ ꯑꯩꯅ ꯀꯟꯅ ꯊꯧꯈꯤꯕꯗꯣ ꯉꯛꯅ ꯃꯨꯟꯅ ꯌꯦꯡꯗꯨꯅ ꯂꯩꯍꯧꯏ꯫ ꯂꯝꯕꯤꯗ ꯒꯥꯔꯤ ꯊꯧꯅ ꯊꯧꯅ ꯅꯤꯡꯁꯤꯡꯂꯛꯏ ꯏꯆꯥꯅꯨꯄꯥꯗꯣ꯫ ꯀꯣꯛꯍꯟ ꯂꯥꯏꯍꯟ ꯑꯍꯥꯟꯕ ꯅꯨꯄꯥ ꯑꯣꯏꯅ ꯐꯪꯖꯈꯤꯕꯅꯤ꯫ ꯆꯍꯤ ꯀꯨꯏꯅ ꯀꯥꯟꯅꯔꯒ ꯏꯆꯥꯅꯨꯄꯤ ꯑꯇꯣꯝꯕꯤꯗꯣ ꯑꯃꯨꯛ ꯐꯪꯖꯈꯤ꯫ ꯃꯕꯥꯅꯤ ꯈꯛꯇꯅꯤ ꯑꯩꯒꯤ ꯏꯆꯥꯁꯨ꯫ ꯅꯨꯄꯤꯗꯤ ꯀꯨꯏꯗ꯭ꯔꯤ, ꯆꯍꯤ 6 ꯁꯨꯕꯗ ꯉꯥꯏꯔꯤ꯫ ꯅꯨꯄꯥ ꯇꯣꯝꯕꯣꯛꯇꯨꯗꯤ 19 ꯁꯨꯔꯦ꯫ ꯄꯤꯛꯂꯤꯉꯩꯗꯒꯤ ꯇꯣꯝꯕꯣꯛꯄꯨ ꯑꯩꯅ ꯅꯨꯡꯁꯤꯅ ꯀꯦꯅ ꯌꯣꯛꯂꯛꯄꯅꯤ꯫ ꯃꯍꯥꯛꯁꯤ ꯄꯣꯛꯂꯛꯄꯗ ꯀꯩꯊꯦꯜ ꯐꯝꯕꯤꯁꯤꯡꯒꯤ ꯂꯨꯆꯤꯡꯕꯤ ꯑꯣꯏꯔꯝꯕꯤ ꯃꯕꯣꯛꯀꯤ ꯃꯆꯤꯟ ꯂꯧꯗꯨꯅ ꯆꯤꯜ ꯂꯩ ꯌꯥꯝ ꯂꯦꯡꯉꯤ꯫ ꯏꯁꯤꯡ ꯂꯤꯠꯇ꯭ꯔꯦ꯫ ꯃꯥꯅ ꯑꯗꯨꯝ ꯉꯝꯗꯨꯅꯇ ꯅꯣꯡꯃꯇ ꯋꯥꯔꯛꯄ ꯐꯥꯎ ꯉꯝꯂꯛꯇ꯭ꯔꯕꯅꯤ꯫ ꯀ꯭ꯂꯥꯁ 11 ꯍꯦꯛ ꯀꯥꯕꯗꯒꯤ ꯚꯣꯠ ꯂꯦꯞꯇꯨꯅ ꯀꯥꯈꯤ꯫ ꯍꯧꯖꯤꯛꯁꯨ ꯀꯣꯂꯦꯖ ꯀꯥꯕꯒ ꯑꯗꯨꯝ ꯚꯣꯠ ꯂꯦꯞꯇꯨꯅ ꯀꯥꯈ꯭ꯔꯦ꯫ ꯑꯄꯥꯝꯕ ꯐꯪꯗꯕꯗ ꯁ꯭ꯇ꯭ꯔꯥꯏꯛ, ꯏꯍꯧ ꯇꯧꯕ ꯀꯟꯃꯟꯕꯗꯒꯤ ꯃꯌꯥꯝꯅ ꯃꯥꯕꯨ ꯏꯍꯧ ꯇꯣꯝꯄꯣꯛ ꯍꯥꯏꯅ ꯈꯪꯅꯈꯤ꯫ ꯃꯃꯤꯡ ꯆꯠꯇꯕ ꯃꯍꯩꯔꯣꯏ ꯂꯨꯞ ꯑꯃꯗꯁꯨ ꯌꯥꯎꯏ ꯍꯥꯏꯅ ꯇꯥꯏ꯫ ꯏꯆꯥꯅ ꯉꯥꯡꯂꯛꯄꯗꯣ ꯇꯥꯕꯗ ꯅꯦꯇꯥ ꯑꯃꯗꯒꯤ ꯍꯦꯟꯅ ꯐꯖꯅ ꯉꯥꯡꯉꯤ꯫ ꯃꯅꯤꯄꯨꯔꯁꯦ ꯐꯗ ꯐꯒꯗꯕꯗ ꯃꯥꯜꯂꯦ꯫ ꯇꯥꯕꯗ ꯄꯦꯜꯂꯦ꯫ ꯌꯨꯝꯗ ꯋꯥꯔꯤ ꯁꯥꯟꯅꯕꯗꯗꯤ ꯉꯁꯤꯗꯤ ꯁꯤꯒꯤ ꯆꯥꯎꯈꯠ ꯊꯧꯔꯥꯡꯁꯤꯃ ꯄꯥꯏꯈꯠꯂꯨꯔꯦ, ꯃꯥꯏ ꯄꯥꯛꯂꯦ ꯍꯥꯏꯅ ꯍꯥꯏꯕ ꯅꯣꯡꯃꯇ ꯇꯥꯗꯦ꯫ ꯑꯗꯨꯕꯨ ꯄꯩꯁꯥꯗꯤ ꯑꯗꯨꯝ ꯐꯖꯅ ꯄꯨꯁꯤꯜꯂꯛꯏ꯫ ꯀꯗꯥꯏꯗꯩꯅꯣ ꯈꯪꯗꯦ꯫ ꯑꯩꯅ ꯊꯥꯗ ꯐꯪꯂꯤꯕ ꯇꯣꯂꯣꯞ ꯃꯆꯥꯁꯤꯗꯒꯤ ꯃꯥꯅ ꯄꯨꯁꯤꯜꯂꯛꯄꯅ ꯍꯦꯟꯕꯁꯨ ꯑꯃꯨꯛ ꯑꯃꯨꯛ ꯌꯥꯎꯔꯛꯑꯦ꯫ ꯒꯥꯔꯤꯁꯤꯐꯥꯎ ꯃꯁꯥꯅ ꯃꯁꯥꯒꯤ ꯄꯩꯁꯥꯅ ꯂꯩꯖꯕꯅꯤ꯫ ꯑꯩꯅ ꯃꯄꯥꯅꯤ ꯍꯥꯏꯗꯨꯅ ꯂꯩꯕꯤꯔꯨꯕꯒ ꯉꯝꯕ ꯅꯠꯇꯦ꯫ ꯁꯔꯀꯥꯔꯒꯤ ꯇꯣꯂꯣꯞꯅꯒ ꯆꯥꯡ ꯅꯥꯏꯗꯕꯅꯤ꯫ ꯌꯨꯝꯁꯤꯁꯨ ꯄꯤꯛꯂꯤꯕ ꯃꯥꯅ ꯊꯥꯛꯄꯒꯨꯝ ꯇꯧꯔꯛꯂꯤꯕꯅꯤ꯫ ꯑꯁꯤꯒꯨꯝꯕꯁꯤꯡꯁꯤꯗꯒꯤ ꯑꯩ ꯃꯉꯣꯟꯗ ꯉꯥꯡꯒꯦ ꯆꯩꯒꯦ ꯇꯧꯕ ꯐꯥꯎꯕ ꯈꯜꯂꯨ ꯈꯜꯂꯨꯔꯒ ꯏꯁꯥ ꯏꯊꯟꯇ ꯑꯣꯏꯅ ꯏꯀꯥꯏꯕ ꯐꯥꯎꯔꯛꯏ꯫ ꯑꯩ ꯃꯇꯝꯁꯤꯒ ꯆꯥꯟꯅꯗꯕ ꯑꯄꯪꯕ ꯃꯤ ꯑꯣꯏꯅ ꯇꯥꯍꯧꯏ꯫ ꯆꯨꯝꯃꯤ, ꯑꯩ ꯃꯇꯝꯁꯤꯒ ꯆꯥꯟꯅꯗꯕ ꯃꯤꯅꯤ꯫ ꯊꯥꯏꯅꯗꯒꯤꯁꯨ ꯆꯥꯟꯅꯔꯛꯇꯦ, ꯍꯧꯖꯤꯛꯁꯨ ꯆꯥꯟꯅꯗꯦ꯫ ꯑꯩꯒꯤ ꯏꯄꯥꯁꯨ ꯃꯥꯒꯤ ꯃꯇꯝꯗ ꯃꯃꯥꯟꯅꯕꯁꯤꯡꯅ ꯁꯥꯍꯦꯕꯀꯤ ꯆꯨꯔꯨꯞ ꯊꯛꯂꯒ ꯃꯥꯅ ꯎꯅꯥꯒꯤ ꯕꯤꯔꯤ ꯈꯔ, ꯃꯉꯣꯟꯗ ꯍꯤꯗꯥꯛꯐꯨ ꯈꯔ, ꯀꯩꯊꯦꯜꯗ ꯇꯤꯀꯤ ꯂꯩꯕ ꯆꯠꯄꯗ ꯃꯤꯅ ꯂꯛꯅꯈꯤꯕ ꯃꯇꯝꯗꯨꯒ ꯆꯥꯟꯅꯗꯕ ꯃꯤ ꯑꯣꯏꯈꯤ꯫ ꯏꯄꯥꯁꯨ ꯉꯟꯅ ꯀꯥꯏꯅꯈꯤ꯫ ꯑꯩ ꯌꯥꯝ ꯋꯥꯅ BA ꯐꯥꯎꯕꯗꯤ ꯇꯝꯖꯈꯤꯕꯅꯤ꯫ ꯍꯦꯛ ꯂꯣꯏꯕꯒ ꯊꯕꯛ ꯊꯤꯒꯦ ꯈꯜꯂꯨꯕꯅꯤ꯫ ꯑꯗꯨꯕꯨ ꯃꯇꯝꯗꯨꯗꯁꯨ ꯄꯩꯁꯥ ꯄꯤꯁꯤꯟꯗꯨꯅ ꯊꯕꯛ ꯆꯪꯕꯒꯤ ꯆꯠꯅꯕꯤ ꯂꯩꯔꯛꯑꯦ꯫ ꯑꯩꯗꯤ ꯀꯗꯥꯏꯗꯒꯤ ꯄꯩꯁꯥ ꯄꯤꯔꯨꯅꯤ? ꯂꯧ ꯁꯪꯉꯝ ꯑꯃꯈꯛ ꯂꯩꯕꯁꯤꯁꯨ ꯈꯨꯡꯒꯪꯒ ꯑꯣꯏꯕꯁꯤꯗ ꯌꯣꯟꯕꯗ ꯄꯩꯁꯥꯁꯨ ꯀꯣꯟꯅꯔꯣꯏ꯫ ꯏꯕꯣꯛꯅꯁꯨ ꯆꯦꯛꯁꯤꯟꯅ ꯁꯤꯟꯅꯖꯔꯝꯕꯅꯤ, ꯃꯥꯡꯍꯟꯒꯅꯨꯀꯣ ꯍꯥꯏꯗꯨꯅ꯫ ꯑꯩ ꯊꯕꯛ ꯈꯜꯂꯛꯀꯅꯤ ꯊꯥꯖꯗ꯭ꯔꯕꯁꯨ ꯂꯥꯏꯔꯤꯛ ꯇꯝꯁꯜꯂꯨꯕꯅꯤꯅ ꯌꯥꯎꯗꯗꯤ ꯌꯥꯎꯔꯒꯦ ꯍꯥꯏꯗꯨꯅ ꯌꯥꯎꯔꯨꯕꯅꯤ꯫ ꯊꯕꯛꯀꯤ ꯏꯟꯇꯔꯚ꯭ꯌꯨꯁꯤꯡ ꯀꯌꯥ ꯑꯃ ꯌꯥꯎꯔꯨꯔꯦ꯫ ꯑꯩꯅ ꯅꯤꯡꯖꯕꯇꯅꯤ, ꯑꯝꯇꯗꯤ ꯈꯜꯂꯛꯇꯦ꯫ ꯑꯗꯨꯕꯨ ꯏꯁꯣꯔꯅ ꯆꯥꯟꯕꯤꯗꯨꯅ ꯑꯩꯅ ꯌꯥꯎꯈꯤꯕ ꯍꯥꯏ ꯁ꯭ꯀꯨꯜꯒꯤ ꯑꯣꯖꯥꯒꯤ ꯄꯣꯁꯇꯨꯒꯤ ꯏꯟꯇꯔꯚ꯭ꯌꯨꯗꯣ ꯅꯣꯡꯃ ꯏꯊꯥ ꯊꯥꯖꯗꯅ ꯑꯩ ꯈꯜꯂꯦ ꯍꯥꯏꯕ ꯄꯥꯎ ꯐꯪꯈꯤ꯫ ꯑꯩ ꯌꯥꯝ ꯊꯥꯖꯈꯤꯗꯦ꯫ ꯃꯣꯏꯒꯤꯗꯣ ꯃꯤꯡ ꯑꯣꯟꯅꯗꯨꯅ ꯁꯣꯏꯗꯅ ꯌꯥꯎꯔꯛꯄ ꯃꯥꯜꯂꯦ꯫ ꯃꯌꯥꯝꯅꯁꯨ ꯑꯗꯨꯃꯥꯏꯅ ꯂꯣꯏꯅ ꯍꯥꯏꯅꯩ꯫ ꯃꯌꯥꯏ ꯂꯩꯀꯥꯏꯒꯤ ꯃꯔꯨꯞ ꯇꯣꯃꯥꯜꯒꯤ ꯄꯩꯁꯥ ꯄꯤꯔꯁꯨ ꯌꯥꯎꯔꯛꯇꯦ꯫ ꯃꯥꯗꯤ ꯑꯦꯝ.ꯑꯦ.ꯁꯨ ꯂꯣꯏꯔꯕꯅꯤ꯫ ꯃꯌꯥꯝꯅ ꯑꯩꯒꯤꯁꯦ 21ꯁꯨꯕ ꯁꯇꯥꯕꯗꯤ ꯑꯁꯤꯗ ꯃꯅꯤꯄꯨꯔꯗ ꯌꯥꯝꯅ ꯇꯥꯡꯅ ꯊꯣꯛꯄ ꯑꯉꯛꯄ ꯊꯧꯗꯣꯛ ꯑꯃꯅꯤ ꯍꯥꯏꯅ ꯂꯧꯅꯈꯤ꯫ ꯈꯔ ꯂꯩꯔꯒ ꯑꯩ ꯊꯕꯛ ꯆꯪꯂꯦ꯫ ꯍꯥꯏꯅꯕ ꯂꯩ, ꯂꯦꯝꯅ ꯐꯪꯕ ꯄꯣꯠ ꯀꯥꯟꯅꯗꯦ꯫ ꯃꯇꯝꯗꯨꯗ ꯑꯩꯈꯣꯏ ꯊꯕꯛ ꯇꯧꯃꯤꯟꯅꯔꯤꯕ ꯑꯣꯖꯥꯁꯤꯡ, ꯃꯣꯏ ꯃꯣꯏꯅ ꯁꯦꯠ ꯆꯥꯔꯤꯕ, ꯇꯣꯡꯂꯤꯕ ꯑꯀꯥ ꯒꯥꯔꯤ, ꯂꯧ ꯏꯪꯈꯣꯜꯁꯤꯡ ꯄꯟꯖ ꯄꯟꯖꯔꯒ ꯄꯣꯡꯅꯕ ꯈꯛꯇꯅ ꯑꯍꯦꯟꯕ ꯑꯣꯏꯔꯝꯗꯦ꯫ ꯑꯩꯗꯤ ꯃꯟꯇ꯭ꯔꯤꯗꯨꯒ ꯑꯣꯐꯤꯁꯥꯔꯗꯨꯒ ꯅꯛꯅꯕ ꯁꯝꯅꯕꯅꯤ, ꯁꯪꯒ ꯂꯩꯕꯅꯤ꯫ ꯑꯩꯒꯤ ꯊꯕꯛꯁꯤꯅ ꯄꯩꯁꯥ ꯑꯁꯨꯛ ꯌꯥꯝ ꯄꯤꯔꯒ ꯆꯪꯂꯛꯄꯅꯤ ꯍꯥꯏꯅꯕꯁꯤꯅ ꯄꯣꯡꯅꯕ ꯆꯥꯎꯅꯕ ꯍꯦꯟꯒꯠꯅꯔꯝꯃꯤ꯫ ꯁꯦꯜ ꯊꯨꯝ ꯁꯪꯒ ꯂꯩꯖꯗꯕ, ꯊꯕꯛ ꯐ꯭ꯔꯤꯗ ꯆꯪꯂꯛꯄ ꯑꯩꯗꯤ ꯃꯌꯥꯝ ꯃꯔꯛꯇꯨꯗ ꯇꯧꯃꯤꯟꯅꯔꯤꯕ ꯑꯣꯖꯥꯁꯤꯡꯅ ꯇꯣꯟꯅ ꯍꯟꯊꯅ ꯌꯦꯡꯕꯤꯕ ꯃꯤ ꯑꯃ ꯑꯣꯏꯈꯤ꯫ ꯑꯗꯨꯕꯨ ꯁ꯭ꯀꯨꯜ ꯅꯨꯡꯇꯤꯒꯤ ꯀꯥꯗꯨꯅ ꯏꯁꯥꯒꯤ ꯊꯕꯛ ꯃꯁꯛ ꯈꯪꯅ ꯇꯧꯕ, ꯀꯥꯔꯛꯇꯕ ꯑꯣꯖꯥꯁꯤꯡꯒꯤ ꯀ꯭ꯂꯥꯁ ꯇꯣꯏꯅ ꯃꯦꯟꯈꯠꯄꯤꯕꯒꯤ ꯁꯥꯇ꯭ꯔꯁꯤꯡꯒ ꯑꯩꯒ ꯇꯣꯏꯅ ꯄꯨꯟꯕ ꯎꯅꯕꯅ ꯁꯥꯇ꯭ꯔꯁꯤꯡꯅ ꯑꯣꯖꯥ ꯑꯇꯩꯗꯒꯤ ꯑꯩꯕꯨ ꯑꯁꯦꯡꯕ ꯑꯣꯖꯥꯅꯤ ꯍꯥꯏꯅ ꯈꯜꯂꯤ꯫ ꯃꯌꯥꯝꯗꯒꯤ ꯑꯉꯥꯡꯁꯤꯡꯅ ꯑꯩꯕꯨꯅ ꯍꯦꯟꯅ ꯕꯦꯕꯥꯔ ꯇꯧꯕꯤꯕ, ꯀꯦꯅ ꯆꯠꯆꯕ, ꯍꯦꯟꯅ ꯅꯨꯡꯁꯤꯕꯤꯕꯁꯤꯅ ꯑꯩꯒꯤ ꯄꯥꯡꯒꯜ ꯊꯧꯅꯥ ꯑꯣꯏꯖꯈꯤ꯫ ꯑꯣꯖꯥꯁꯤꯡꯗꯣ ꯑꯌꯥꯝꯕꯅ ꯁꯪꯒ ꯆꯥꯎꯕ, ꯃꯄꯥ ꯃꯄꯨꯅ ꯀꯩꯔꯥꯛ ꯊꯥꯕ ꯑꯣꯏꯕꯅ ꯑꯣꯖꯥ ꯍꯦꯗꯃꯥꯁꯇꯔꯅ ꯃꯈꯣꯏꯗ ꯃꯊꯧ ꯃꯁꯛ ꯈꯪꯗꯕꯒꯤ ꯁꯣꯏꯕꯒꯤ ꯌꯦꯡꯁꯤꯟꯕ, ꯉꯥꯡꯕ ꯁꯛꯄ ꯃꯋꯥ ꯂꯧꯗꯦ, ꯀꯤꯕꯤꯗꯦ꯫ ꯑꯣꯖꯥ ꯍꯦꯗꯃꯥꯁꯇꯔ ꯃꯈꯣꯏꯗ ꯀꯔꯤꯝꯇ ꯉꯥꯡꯖꯕ ꯆꯩꯖꯕ, ꯑꯦꯛꯁꯟ ꯂꯧꯈꯠꯄ ꯉꯝꯗꯅ ꯃꯃꯤꯡꯇꯒꯤ ꯍꯦꯗꯃꯥꯁꯇꯔ ꯑꯣꯏꯈꯤ꯫ ꯑꯣꯖꯥꯁꯤꯡ ꯑꯗꯨꯅ ꯇꯧꯅꯤꯡꯕꯗ ꯇꯧꯕꯗ ꯃꯥꯅ ꯀꯔꯤꯝꯇ ꯊꯤꯡꯖꯕ ꯉꯝꯖꯈꯤꯗꯦ꯫ ꯃꯊꯃꯣꯏꯗꯨ ꯄ꯭ꯔꯣꯛ ꯄ꯭ꯔꯣꯛ ꯆꯥꯛꯅ ꯂꯦꯟꯖꯕ ꯅꯠꯇꯅ꯫ ꯃꯔꯝ ꯑꯁꯤꯅ ꯑꯣꯖꯥ ꯍꯦꯗꯃꯥꯁꯇꯔꯒꯤ ꯁꯥꯎꯅꯤꯡꯕ, ꯃꯊꯃꯣꯏ ꯆꯥꯛꯄ ꯈꯨꯗꯤꯡꯃꯛꯀꯤ ꯇꯥꯏꯅꯐꯝ, ꯃꯌꯥꯝꯒꯤ ꯎꯁꯤꯟ ꯁꯤꯟꯐꯝꯁꯤ ꯁꯪꯒ ꯂꯩꯖꯗꯕ ꯑꯩ ꯑꯣꯏꯈꯤ꯫ ꯑꯌꯥꯝꯕ ꯃꯇꯝꯗ ꯑꯩ ꯑꯣꯖꯥ ꯍꯦꯗꯃꯥꯁꯇꯔꯒꯤ ꯃꯤꯆꯩ ꯇꯥꯈꯤ꯫ ꯃꯥꯒꯤꯗꯣ ꯃꯤꯉꯣꯟꯗ ꯁꯥꯎꯔꯒ ꯃꯔꯝ ꯂꯩꯇꯅ ꯑꯩꯉꯣꯟꯗ ꯇꯥꯏꯅꯕꯅ ꯑꯌꯥꯝꯕꯅꯤ꯫ ꯆꯧꯀꯤꯗꯥꯔꯗꯨꯗꯤ ꯌꯥꯝ ꯑꯍꯜꯅꯤ, ꯑꯗꯨꯅ ꯃꯉꯣꯟꯗ ꯃꯥꯅ ꯉꯥꯡꯗꯦ꯫ ꯃꯌꯥꯝꯅ ꯑꯩꯁꯦ ꯍꯦꯗꯃꯥꯁꯇꯔꯒꯤ ꯄꯣꯛꯇꯕ ꯃꯆꯥꯅꯤ ꯍꯥꯏꯗꯨꯅ ꯑꯗꯨꯝ ꯂꯛꯅꯩ꯫ ꯉꯁꯤꯁꯨ ꯇꯧꯔꯤꯁꯤꯅꯤ꯫ ꯏꯪꯈ꯭ꯔꯕ ꯑꯌꯨꯛ ꯑꯉꯟꯕꯁꯤꯗ ꯑꯩ ꯈꯛꯇꯃꯛ ꯀꯧꯕꯤꯔꯤꯕ꯫ ꯋꯥꯈꯜ ꯈꯟꯅ ꯈꯟꯅ ꯂꯥꯛꯄꯅ ꯁ꯭ꯀꯨꯜꯒꯤ ꯒꯦꯠ ꯑꯗꯨ ꯌꯧꯔꯦ꯫ ꯃꯅꯨꯡꯗ ꯒꯥꯔꯤ ꯑꯗꯨ ꯈꯥꯝꯂꯝꯂꯒ ꯑꯩ ꯁ꯭ꯇꯥꯐ ꯔꯨꯝ ꯇꯥꯟꯅ ꯆꯪꯁꯤꯜꯂꯦ꯫ ꯑꯣꯖꯥ ꯍꯦꯗꯃꯥꯁꯇꯔꯗꯤ ꯂꯩꯔꯝꯗꯦ꯫ ꯕꯖꯥꯔꯗ ꯆꯠꯈꯤꯕꯗꯒꯤ ꯍꯜꯂꯛꯇ꯭ꯔꯤ ꯍꯥꯏꯔꯛꯏ꯫ ꯆꯧꯀꯤꯗꯥꯔ ꯑꯣꯏꯔꯤꯕ ꯇꯥꯗ ꯃꯪꯒꯤꯅ ꯂꯐꯨ ꯑꯅꯤꯈꯛ ꯀꯛꯎꯁꯦ ꯍꯥꯏꯗꯨꯅ ꯏꯕꯥꯅꯤ ꯊꯣꯛꯃꯤꯟꯅꯔꯛꯏ꯫ ꯁ꯭ꯀꯨꯜ ꯂꯩꯔꯤꯕ ꯈꯨꯜ ꯑꯗꯨꯒꯤ ꯌꯨꯝ ꯑꯃꯗ ꯆꯪꯗꯨꯅ ꯃꯈꯣꯏꯗ ꯐꯖꯅ ꯍꯥꯏꯅꯗꯨꯅ ꯂꯐꯨ ꯑꯅꯤꯗꯤ ꯌꯥꯜꯂꯛꯇꯨꯅ ꯏꯕꯥꯅꯤ ꯄꯨꯔꯒ ꯍꯜꯂꯛꯄꯗ, ꯁ꯭ꯀꯨꯜꯒꯤ ꯒꯦꯠ ꯌꯧꯔꯛꯄꯗ ꯑꯌꯥꯛꯄ ꯈꯣꯟꯖꯦꯜꯅ ꯑꯩꯒꯤ ꯃꯤꯡ ꯄꯟ ꯄꯟꯗꯨꯅ ꯀꯧꯕꯒꯤ ꯃꯈꯣꯜ ꯇꯥꯔꯛꯑꯦ꯫ ꯇꯥꯗ ꯃꯪꯒꯤꯅ ꯑꯣꯖꯥ ꯍꯦꯗꯃꯥꯁꯇꯔ ꯌꯧꯔꯛꯂ ꯃꯥꯜꯂꯦ ꯍꯥꯏꯗꯨꯅ ꯂꯐꯨꯗꯣ ꯒꯦꯠꯀꯤ ꯌꯦꯠ ꯑꯣꯏ ꯑꯅꯤꯗ ꯌꯨꯡꯃꯤꯟꯅꯔꯝꯗꯨꯅ ꯑꯣꯖꯥꯅ ꯂꯩꯔꯤꯕ ꯃꯐꯝ ꯑꯗꯨꯗ ꯆꯪꯁꯤꯜꯂꯦ꯫ "ꯇꯣꯝꯊꯤꯟ, ꯅꯪ ꯍꯧꯖꯤꯛꯇ ꯂꯥꯛꯏꯔꯣ? ꯑꯩꯅ ꯄꯨꯡ 7ꯇ ꯌꯧꯔꯛꯑꯣ ꯍꯥꯏꯕ ꯅꯠꯇ꯭ꯔꯣ? ꯍꯧꯖꯤꯛ ꯄꯨꯡ ꯀꯌꯥ ꯇꯥꯔꯦ? ꯍꯥ? ꯅꯪ ꯒꯥꯔꯤꯗꯨꯗꯤ ꯌꯦꯡꯉꯨ꯫ ꯑꯩꯅ ꯍꯥꯏꯕꯁꯦ ꯂꯨꯅ ꯂꯧꯗꯕ ꯅꯠꯇ꯭ꯔꯣ? ꯑꯁꯨꯛ ꯅꯊꯧ ꯃꯁꯛ ꯈꯪꯗ꯭ꯔꯤꯁꯤ ꯀꯩꯒꯤꯅꯣ ꯍꯥꯏꯕꯅꯤ?" "ꯑꯣꯖꯥ, ꯑꯩ ꯂꯥꯛꯄ ꯀꯨꯏꯖꯔꯦ꯫ ꯉꯁꯥꯏꯈꯩ ꯇꯥ ꯃꯪꯒꯤꯒ ꯂꯐꯨ ꯌꯥꯟꯃꯤꯟꯅꯔꯨꯕꯅꯦ꯫ ꯍꯧꯖꯤꯛꯄꯨꯗꯤ ꯌꯨꯡꯉꯝꯃꯦ꯫ ꯑꯗꯣ ꯃꯈꯥ ꯀꯔꯤ ꯀꯔꯤ ꯊꯕꯛ ꯂꯩꯔꯤꯒꯦ?" "ꯑꯣ, ꯑꯩꯗꯤ ꯅꯪꯒꯤ ꯁꯥꯏꯀꯜꯒ ꯎꯗꯕꯁꯤꯗ ꯂꯥꯛꯇ꯭ꯔꯤꯕ ꯃꯥꯜꯂꯨꯔꯦ꯫ ꯑꯁꯦ, ꯀꯂꯔ ꯄꯦꯄꯔꯁꯤꯡꯁꯦ ꯇ꯭ꯔꯥꯏꯡꯒꯜ ꯁꯥꯅ ꯀꯛꯂꯣ, ꯑꯗꯨꯒ ꯂꯪ ꯃꯔꯤꯁꯤꯗ ꯅꯞꯁꯤꯜꯂꯣ, ꯍꯣꯔꯦꯟ ꯃꯊꯛꯇ ꯌꯥꯟꯅꯕ꯫" ꯑꯣꯖꯥ ꯍꯦꯗꯃꯥꯁꯇꯔꯅ ꯍꯥꯏꯕꯒꯤ ꯃꯇꯨꯡ ꯏꯟꯅ ꯃꯥꯒ ꯏꯕꯥꯅꯤ ꯆꯦꯁꯤꯡꯗꯨ ꯀꯛꯂꯒ ꯂꯪꯗ ꯅꯞꯅꯕ ꯍꯣꯠꯅꯩ꯫ ꯇꯥꯗ ꯃꯪꯒꯤꯅ ꯃꯗꯨ ꯅꯞꯅꯕ ꯃꯣꯏꯗꯥꯗꯣ ꯃꯩꯗ ꯐꯨꯠꯂꯦ꯫ ꯃꯗꯨ ꯂꯣꯏꯔꯕ ꯃꯇꯨꯡ ꯐꯤ ꯑꯉꯧꯕ ꯑꯄꯥꯛꯄ ꯑꯃ ꯄꯨꯔꯛꯂꯒ ꯃꯁꯤꯗ ꯉꯁꯤꯒꯤ ꯊꯧꯔꯝꯒꯤ ꯃꯃꯤꯡ, ꯃꯟꯇ꯭ꯔꯤꯕꯨ ꯑꯣꯛꯄꯒꯤ ꯋꯥꯔꯣꯜ ꯄꯨꯝꯅꯃꯛ ꯀꯂꯔ ꯄꯦꯄꯔꯗ ꯃꯌꯦꯛ ꯀꯛꯂꯒ ꯐꯤꯗ ꯅꯞꯁꯤꯜꯂꯨ ꯍꯥꯏꯗꯨꯅ ꯄꯤꯔꯛꯏ꯫ ꯑꯩ ꯍꯩꯇ ꯍꯩꯇ ꯁꯣꯏꯈꯤꯒꯗ꯭ꯔꯅ ꯆꯦꯛꯁꯤꯟꯅ ꯇꯧꯏ꯫ ꯎꯆꯤꯟ ꯅꯥꯆꯤꯟꯅ ꯃꯗꯨꯁꯨ ꯂꯣꯏꯔꯦ꯫ ꯃꯊꯪꯗꯤ ꯁ꯭ꯀꯨꯜꯗꯣ ꯑꯃꯨꯛ ꯍꯟꯅ ꯊꯨꯅ ꯋꯥꯏ ꯁꯤꯠꯇꯣꯛꯁꯤ ꯍꯥꯏꯗꯨꯅ ꯑꯩꯈꯣꯏ ꯑꯍꯨꯝ ꯋꯥꯏ ꯁꯤꯠꯄ ꯍꯧꯏ꯫